ꯑꯩꯒꯤ ꯃꯃꯥꯡꯒꯤ ꯚꯤꯗꯤꯑꯣꯗ ꯊꯥ ꯑꯍꯨꯝꯗ 78 kg ꯂꯩꯔꯝꯕꯗꯒꯤ 70 to 73 kg ꯗ ꯍꯟꯊꯕꯒꯤ ꯑꯩꯅ ꯑꯃ ꯍꯥꯞꯆꯈꯤꯕꯅꯤ꯫ ꯉꯁꯤꯒꯤ ꯚꯤꯗꯤꯑꯣꯁꯤꯗꯅ ꯑꯩꯅ ꯕꯥꯏꯁꯦꯞꯀꯤ ꯋꯥꯔꯛꯑꯥꯎꯠ ꯀꯃꯥꯏꯅ ꯇꯧꯋꯦ ꯍꯥꯏꯕꯗꯣ ꯑꯩꯅ ꯈꯪꯕ ꯈꯔ ꯇꯝꯖꯒꯦ꯫ ꯑꯩ ꯑꯗꯨꯝ ꯋꯥꯔꯛꯑꯥꯎꯠ ꯍꯧꯗ꯭ꯔꯤꯉꯩꯗ ꯑꯩ ꯁ꯭ꯇ꯭ꯔꯦꯆꯤꯡ ꯑꯦꯛꯁꯔꯁꯥꯏꯖ ꯈꯔ ꯇꯧꯋꯦ꯫ ꯋꯥꯔꯝ ꯑꯞ ꯑꯣꯏꯅ ꯑꯩꯈꯣꯏꯒꯤ ꯕꯨꯛꯇ ꯏꯟꯕꯒꯨꯝꯕ ꯑꯗꯩꯗꯤ ꯈꯨꯠ ꯇꯤꯡꯊꯣꯛ ꯊꯤꯟꯖꯤꯟ ꯇꯧꯕꯒꯨꯝꯕ ꯁꯤꯒꯨꯝꯕ ꯑꯦꯛꯁꯔꯁꯥꯏꯖ ꯃꯌꯥꯝ ꯇꯧꯋꯤ꯫ ꯑꯗꯣ ꯑꯍꯥꯟꯕ ꯑꯩꯒꯤ ꯑꯦꯛꯁꯔꯁꯥꯏꯖꯁꯤ ꯕꯥꯏꯁꯦꯞꯀꯤ ꯑꯦꯛꯁꯔꯁꯥꯏꯖꯁꯤ ꯗꯝꯕꯦꯜ ꯀꯔꯜꯁꯤꯅꯤ꯫ ꯑꯗꯨꯒꯤ ꯃꯊꯪꯗ ꯑꯩꯅ ꯋꯥꯏꯠ ꯒ꯭ꯔꯤꯞ ꯁ꯭ꯇꯦꯟꯗꯤꯡ ꯕꯥꯔꯕꯦꯜ ꯀꯔꯜꯁꯤ ꯍꯧꯖꯤꯛ ꯇꯧꯔꯤꯁꯤꯅꯤ꯫ ꯃꯊꯪꯗ ꯑꯩꯅ ꯄ꯭ꯔꯤꯆꯔꯁ ꯀꯔꯜ ꯇꯧꯋꯤ꯫ ꯁꯤ ꯍꯦꯛ ꯂꯣꯏꯕꯒ ꯑꯩꯅ ꯏꯟꯀ꯭ꯂꯥꯏꯟ ꯕꯦꯟꯆ ꯗꯝꯕꯦꯜ ꯀꯔꯜ ꯇꯧꯋꯤ꯫ ꯑꯦꯛꯁꯔꯁꯥꯏꯖ ꯈꯨꯗꯤꯡꯃꯛ ꯑꯩ 3 ꯁꯦꯠꯁ ꯇꯧꯋꯤ꯫ ꯑꯗꯨꯗ 15, 10, 12ꯀꯤ ꯔꯤꯄꯤꯇꯤꯁꯟꯗ꯫ ꯃꯊꯪꯁꯤꯅ ꯍꯦꯃꯔ ꯀꯔꯜ ꯁꯤꯁꯨ ꯆꯞ ꯃꯥꯟꯅꯩ꯫ ꯑꯗꯨ ꯋꯦꯠꯁꯦ ꯑꯩꯅ 5 kg ꯗꯒꯤ ꯍꯧꯔꯒ 7.5 kg ꯑꯗꯩ 10 kg ꯁꯨꯃꯥꯏꯅ ꯇꯧꯔꯒ ꯋꯦꯠꯁꯦ ꯇꯞ ꯇꯞꯅ ꯏꯟꯀ꯭ꯔꯤꯖ ꯇꯧꯋꯤ꯫ ꯉꯁꯥꯏꯒꯤ ꯑꯇꯩ ꯑꯦꯛꯁꯔꯁꯥꯏꯖꯁꯤꯡꯗꯨꯁꯨ ꯁꯨꯃꯥꯏꯅ ꯉꯥꯛꯇ ꯏꯟꯀ꯭ꯔꯤꯖ ꯇꯧꯋꯤ, ꯋꯦꯠ ꯌꯥꯝꯅ ꯑꯝꯇ ꯍꯧꯗꯦ꯫ ꯁꯤꯅ ꯂꯣ ꯄꯨꯂꯤ ꯀꯔꯜꯅꯤ꯫ ꯁꯤꯁꯨ ꯆꯞ ꯃꯥꯟꯅꯩ꯫ ꯁꯤꯅ ꯑꯃꯨꯛ ꯋꯦꯠ ꯈꯔ ꯍꯟꯊꯩ, kg 10ꯗꯒꯤ ꯍꯧꯋꯤ ꯁꯤꯅ ꯃꯣꯏ ꯃꯦꯆꯤꯟꯒꯤꯅꯤꯅ꯫ ꯃꯊꯪꯒꯤꯁꯤꯅ ꯔꯤꯚꯔꯁ ꯂꯣ ꯄꯨꯂꯤ ꯀꯔꯜ꯫ ꯁꯤꯗꯩꯗꯤ ꯑꯩ ꯕꯥꯏꯁꯦꯞꯀꯤ ꯑꯦꯛꯁꯔꯁꯥꯏꯖ ꯂꯣꯏꯔꯦ, ꯑꯗꯨꯒ ꯑꯦꯞꯀꯤ ꯍꯧꯔꯦ꯫ ꯁꯤꯗ ꯂꯦగ్ ꯔꯦꯁꯅꯤ, ꯁꯦꯠ 4 ꯇꯧꯋꯤ ꯁꯤꯅ꯫ ꯁꯤ ꯂꯣꯏꯕꯒ ꯍꯦꯡꯒꯤꯡ ꯂꯦగ్ ꯔꯦꯁ ꯇꯧꯋꯤ꯫ ꯍꯦꯡꯒꯤꯡ ꯂꯦగ్ ꯔꯦꯁꯁꯤꯁꯨ ꯁꯦꯠ 4 ꯇꯧꯋꯤ, 25 ꯔꯤꯄꯤꯇꯤꯁꯟꯒꯤ꯫ ꯁꯤ ꯂꯣꯏꯕꯒ ꯂꯦగ్ ꯄꯨꯜ ꯏꯟ ꯇꯧꯋꯤ꯫ ꯂꯦగ్ ꯄꯨꯜ ꯏꯟ ꯍꯦꯛ ꯂꯣꯏꯕꯒ ꯑꯩ ꯑꯦꯜꯕꯣ ꯄ꯭ꯂꯦꯡꯛ ꯇꯧꯋꯤ꯫ ꯑꯦꯛꯁꯔꯁꯥꯏꯖ ꯈꯨꯗꯤꯡꯃꯛ ꯍꯦꯛ ꯂꯣꯏꯕꯒ ꯑꯩ 30 ꯁꯦꯀꯦꯟꯗꯩꯅ 60 ꯁꯦꯀꯦꯟ ꯐꯥꯎꯒꯤ ꯕ꯭ꯔꯦꯛ ꯑꯃꯃꯝ ꯂꯧꯔꯒ ꯇꯧꯋꯤ꯫ ꯚꯤꯗꯤꯑꯣꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ ꯑꯃꯗꯤ ꯁꯦꯌꯔ ꯇꯧꯕꯤꯌꯨ꯫